ꯉꯁꯤ ꯂꯩꯕꯥꯛ ꯃꯤꯌꯥꯝꯗ ꯅꯆꯥ ꯀꯩꯅꯣꯝꯇ ꯐꯣꯡꯗꯣꯛꯆꯒꯦ꯫ ꯃꯔꯨ ꯑꯣꯏꯅ ꯄꯥꯕꯨꯡ ꯕꯤꯔꯦꯟꯗ꯫ ꯉꯁꯤ ꯅꯆꯥ ꯑꯩꯈꯣꯏꯅ ꯈꯨꯠꯇ ꯈꯨꯠꯂꯥꯏ ꯄꯥꯏꯔꯤꯁꯦ ꯄꯥꯏꯅꯤꯡꯗꯅ ꯄꯥꯏꯕ ꯅꯠꯇꯦ꯫ ꯃꯅꯤꯄꯨꯔꯁꯤꯗ ꯊꯣꯛꯏꯕ ꯏꯁꯨ, ꯑꯗꯩ ꯃꯅꯤꯄꯨꯔꯁꯤꯗ ꯇꯧꯔꯤꯕꯁꯤꯡꯁꯦ, ꯃꯔꯨ ꯑꯣꯏꯅ ꯄꯥꯕꯨꯡ ꯕꯤꯔꯦꯟꯅ, ꯃꯅꯤꯄꯨꯔꯒꯤ ꯃꯀꯣꯛ ꯃꯔꯨ ꯑꯣꯏꯅ ꯄꯥꯕꯨꯡ ꯕꯤꯔꯦꯟꯅ ꯈꯪꯕꯤꯒꯗꯕꯅꯤ꯫ ꯑꯗꯣ ꯉꯁꯤ ꯑꯩꯈꯣꯏꯅ ꯈꯨꯠꯇ ꯈꯨꯠꯂꯥꯏ ꯄꯥꯏꯗꯅ ꯑꯃ ꯇꯧꯗꯅ ꯆꯠꯂꯤꯕꯁꯦ ꯆꯠꯅꯤꯡꯕ ꯅꯠꯇꯦ꯫ ꯃꯥ ꯃꯥꯒꯤ ꯑꯅꯤꯡꯕ ꯑꯄꯥꯝꯕ, ꯑꯃꯅ ꯑꯣꯐꯤꯁꯥꯔ ꯑꯣꯏꯅꯤꯡꯕ, ꯑꯃꯅ ꯗꯣꯛꯇꯔ ꯑꯣꯏꯅꯤꯡꯕ, ꯑꯗꯒꯤ ꯑꯃꯅ ꯏꯟꯖꯤꯅꯤꯌꯥꯔ ꯑꯣꯏꯅꯤꯡꯕ, SO ꯑꯣꯏꯅꯤꯡꯕ ꯃꯌꯥꯝ ꯂꯩꯕ ꯉꯥꯛꯇꯅꯤ꯫ ꯉꯁꯤ ꯑꯩꯈꯣꯏꯅ ꯈꯨꯠꯇ ꯈꯨꯠꯂꯥꯏ ꯄꯥꯏꯔꯒ ꯊꯣꯛꯂꯛꯏꯕ, ꯂꯩꯀꯥꯏꯒꯤ ꯚꯣꯂꯟꯇꯤꯌꯥꯔ ꯑꯣꯏꯅ, ꯑꯃ ꯑꯣꯏꯅ, ꯑꯃ ꯑꯣꯏꯅ ꯊꯣꯛꯂꯛꯏꯕꯁꯦ ꯑꯗꯨꯒꯨꯝꯕ ꯉꯥꯛꯇꯅꯤ꯫ ꯑꯗꯨꯕꯨ ꯄꯥꯕꯨꯡ ꯕꯤꯔꯦꯟꯅ ꯑꯗꯨꯒꯤ ꯑꯦꯒꯦꯟꯁꯇ ꯂꯝꯕꯤꯗ ꯗ꯭ꯔꯦꯁ ꯁꯦꯠꯂꯒ ꯆꯠꯄ, ꯈꯨꯠꯇ ꯈꯨꯠꯂꯥꯏ ꯄꯥꯏꯔꯒ ꯃꯤꯒꯤ ꯒꯥꯔꯤ ꯆꯦꯛ ꯇꯧꯕ, ꯑꯗꯨ ꯇꯧꯕ, ꯑꯗꯥ ꯇꯧꯕ ꯍꯥꯏꯅ ꯑꯗꯨꯒꯤ ꯑꯦꯒꯦꯟꯁꯇ ꯄꯥꯕꯨꯡ ꯕꯤꯔꯦꯟꯅ ꯋꯥ ꯉꯥꯡꯕꯤꯔꯛꯄꯗꯣ ꯉꯥꯡꯕꯤꯔꯛꯀꯅꯨ꯫ ꯃꯔꯝꯗꯤ ꯀꯩꯒꯤꯅꯣ ꯍꯥꯏꯕ ꯃꯇꯝꯗ, ꯃꯅꯤꯄꯨꯔꯁꯤꯗ ꯇꯧꯔꯤꯕ ꯏꯔꯥꯡ ꯑꯗꯒꯤ ꯀꯥꯡꯂꯨꯞ ꯑꯅꯤꯒꯤ ꯃꯔꯛꯇ ꯊꯣꯛꯏꯕ ꯏꯔꯥꯡꯁꯦ ꯄꯥꯕꯨꯡ ꯕꯤꯔꯦꯟꯅ ꯀꯔꯤꯅꯣ ꯀꯔꯥꯅꯣ ꯑꯗꯨꯅꯤ ꯑꯗꯥꯅꯤ ꯍꯥꯏꯅ ꯐꯖꯅ ꯊꯤꯒꯠꯄꯤꯔꯕ ꯃꯇꯝꯗ, ꯑꯩꯈꯣꯏ ꯃꯩꯇꯩ ꯃꯆꯥꯗ ꯑꯇꯝꯅꯅ ꯉꯥꯡꯕꯗꯣ ꯉꯥꯡꯕꯤꯔꯛꯑꯣ꯫ ꯑꯗꯨꯗꯤ ꯅꯠꯇꯅ ꯄꯥꯕꯨꯡ ꯕꯤꯔꯦꯟꯅ ꯑꯩꯈꯣꯏ ꯃꯩꯇꯩ ꯃꯆꯥꯗ ꯑꯇꯝꯅꯅ ꯉꯥꯡꯕꯗꯨꯗꯤ ꯉꯥꯡꯕꯤꯔꯛꯀꯅꯨ꯫ ꯀꯔꯤꯒꯨꯝꯕ ꯍꯧꯖꯤꯛ ꯍꯧꯖꯤꯛ ꯌꯦꯡꯉꯨ, ꯅꯔꯥꯟ ꯁꯦꯅꯥ, ꯑꯗꯒꯤ ꯉꯔꯥꯡꯃꯛ ꯅꯣꯡꯃꯩ ꯀꯥꯞꯊꯔꯛꯈꯤꯕ ꯈꯨꯟ ꯑꯗꯨꯒꯤꯗꯃꯛ, ꯑꯗꯒꯤ ꯀꯔꯤ, ꯁꯦꯔꯧ ꯁꯨꯒꯨꯅꯨ, ꯑꯁꯣꯝꯗ ꯊꯣꯛꯏꯕ ꯌꯥꯡꯄꯣꯛꯄꯤꯗ ꯊꯣꯛꯏꯕ ꯑꯗꯨꯒꯨꯝꯕꯗꯨ ꯀꯨꯀꯤꯅ ꯅꯣꯡꯃꯩ ꯀꯥꯞꯊꯔꯛꯑꯒ ꯑꯩꯈꯣꯏꯒꯤ ꯃꯩꯇꯩ ꯇꯝꯄꯥꯛꯇ ꯁ꯭ꯇꯦꯠ ꯐꯣꯔꯁ ꯊꯥꯖꯤꯜꯂꯒ ꯀꯣꯝꯕꯤꯡ ꯑꯣꯄꯔꯦꯁꯟ ꯇꯧꯕꯤꯔꯤꯁꯦ ꯀꯔꯤ ꯃꯔꯝꯒꯤꯗꯃꯛꯇꯅꯣ? ꯀꯔꯤ ꯃꯔꯝꯒꯤꯗꯃꯛꯇꯅꯣꯕ? ꯀꯨꯀꯤꯅ ꯆꯤꯡꯗꯒꯤ ꯅꯣꯡꯃꯩ ꯀꯥꯞꯊꯔꯛꯑꯒ ꯇꯝꯄꯥꯛꯇ AR ꯊꯥꯖꯤꯜꯂꯒ, CRPF ꯊꯥꯖꯤꯜꯂꯒ ꯀꯣꯝꯕꯤꯡ ꯑꯣꯄꯔꯦꯁꯟ ꯇꯧꯕꯤꯔꯤꯁꯦ ꯀꯔꯤ ꯃꯔꯝꯒꯤꯗꯃꯛꯇꯅꯣꯕ? ꯁꯝꯅ ꯍꯥꯏꯔꯕ ꯃꯇꯝꯗ, ꯑꯩꯈꯣꯏ ꯃꯩꯇꯩꯗꯤ ꯃꯅꯤꯄꯨꯔꯁꯤꯗ ꯇꯥꯔꯤꯕ ꯖꯥꯇꯤ ꯈꯨꯗꯤꯡꯃꯛ, ꯐꯨꯔꯨꯞ ꯈꯨꯗꯤꯡꯃꯛ, ꯅꯥꯒꯥꯕꯨ ꯑꯣꯏꯔꯣ, ꯀꯨꯀꯤꯕꯨ ꯑꯣꯏꯔꯣ, ꯅꯦꯄꯥꯂꯤꯕꯨ ꯑꯣꯏꯔꯣ, ꯃꯌꯥꯡꯕꯨ ꯑꯣꯏꯔꯣ, ꯃꯩꯇꯩꯕꯨ ꯑꯣꯏꯔꯣ, ꯄꯥꯡꯒꯟꯕꯨ ꯑꯣꯏꯔꯣ, ꯅꯨꯡꯁꯤꯅꯅ ꯑꯗꯨꯃꯛ ꯍꯤꯡꯃꯤꯟꯅꯔꯛꯈꯤꯕ ꯉꯥꯛꯇꯅꯤ꯫ ꯍꯧꯖꯤꯛꯁꯨ ꯍꯤꯡꯃꯤꯟꯅꯔꯤ ꯅꯨꯡꯁꯤꯅ꯫ ꯑꯗꯨ ꯅꯠꯇꯕꯤꯗ ꯄꯥꯕꯨꯡ ꯕꯤꯔꯦꯟꯅ, ꯑꯗꯨ ꯅꯠꯇꯕꯤꯗ ꯀꯨꯀꯤꯅ ꯑꯩꯈꯣꯏ ꯃꯩꯇꯩꯗ ꯅꯣꯡꯃꯩ ꯀꯥꯞꯊꯔꯛꯑꯒ ꯇꯝꯄꯥꯛꯇ ꯁ꯭ꯇꯦꯠ ꯐꯣꯔꯁ ꯊꯥꯖꯤꯜꯂꯒ ꯀꯣꯝꯕꯤꯡ ꯑꯣꯄꯔꯦꯁꯟ ꯇꯧꯕꯒꯤ ꯍꯩꯅꯕꯤꯁꯦ, ꯁꯤꯒꯤ ꯋꯥꯈꯜꯁꯤ ꯑꯃꯨꯛꯇ ꯊꯥꯗꯣꯛꯄꯤꯌꯨ ꯄꯥꯕꯨꯡ ꯕꯤꯔꯦꯟ꯫ ꯉꯁꯤꯐꯥꯎꯗ ꯃꯅꯤꯄꯨꯔꯒꯤ ꯅꯍꯥꯈꯩꯅ ꯈꯨꯠꯇ ꯈꯨꯠꯂꯥꯏ ꯄꯥꯏꯔꯒ ꯚꯣꯂꯟꯇꯤꯌꯥꯔꯒꯤꯗꯃꯛꯇ ꯊꯣꯛꯂꯛꯏꯁꯦ, ꯃꯥ ꯃꯥꯒꯤꯁꯨ ꯑꯅꯤꯡꯕ ꯑꯄꯥꯝꯕ ꯃꯌꯥꯝ ꯑꯃ ꯂꯩꯔꯝꯒꯅꯤ꯫ ꯄꯥꯕꯨꯡ ꯕꯤꯔꯦꯟ ꯈꯪꯕꯤꯔꯕ꯭ꯔꯣ? ꯄꯥꯕꯨꯡ ꯕꯤꯔꯦꯟꯒꯤꯁꯨ ꯏꯆꯥ ꯅꯨꯄꯥ ꯂꯩꯔꯝꯒꯅꯤ, ꯏꯆꯥ ꯅꯨꯄꯤ ꯂꯩꯔꯝꯒꯅꯤ꯫ ꯄꯥꯕꯨꯡ ꯕꯤꯔꯦꯟꯒꯤ ꯏꯆꯥ ꯅꯨꯄꯥꯗ ꯊꯣꯛꯑꯦꯅ ꯈꯜꯂꯣ, ꯄꯥꯕꯨꯡ ꯕꯤꯔꯦꯟ ꯀꯩ ꯈꯟꯕꯤꯗꯣꯔꯤꯒꯦ? ꯉꯁꯤ ꯑꯩꯈꯣꯏꯅ ꯂꯩꯕꯥꯛ ꯃꯤꯌꯥꯝꯒꯤꯗꯃꯛꯇ, ꯏꯃꯥ ꯂꯩꯕꯥꯛꯀꯤꯗꯃꯛꯇ ꯈꯨꯠꯇ ꯈꯨꯠꯂꯥꯏ ꯄꯥꯏꯔꯒ ꯊꯣꯛꯂꯛꯏꯁꯦ ꯀꯔꯤꯒꯤꯗꯃꯛꯇꯅꯣ? ꯑꯩꯒꯤꯁꯨ ꯑꯩꯒꯤ ꯑꯅꯤꯡꯕ ꯑꯄꯥꯝꯕ ꯂꯩ, ꯃꯥꯒꯤꯁꯨ ꯃꯥꯒꯤ ꯑꯅꯤꯡꯕ ꯑꯄꯥꯝꯕ ꯂꯩꯔꯝꯒꯅꯤ꯫ ꯃꯥꯅ ꯑꯣꯏꯅꯤꯡꯕ, ꯃꯥꯅ ꯇꯧꯅꯤꯡꯕ, ꯃꯥꯅ ꯑꯄꯥꯝꯕ ꯃꯥꯒꯤ ꯊꯕꯛ ꯃꯌꯥꯝ ꯑꯃ ꯂꯩꯔꯝꯒꯅꯤ꯫ ꯗꯣꯛꯇꯔꯕꯨ ꯍꯥꯏꯔꯣ, ꯏꯟꯖꯤꯅꯤꯌꯥꯔꯕꯨ ꯍꯥꯏꯔꯣ, SOꯕꯨ ꯍꯥꯏꯔꯣ, ꯑꯃꯕꯨ ꯍꯥꯏꯔꯣ, ꯃꯌꯥꯝ ꯑꯃ ꯂꯩꯔꯝꯒꯅꯤ ꯃꯥꯒꯤ ꯑꯅꯤꯡꯕ ꯑꯄꯥꯝꯕ꯫ ꯑꯗꯨꯗꯤ ꯈꯪꯕꯤꯗ꯭ꯔꯒ ꯂꯥꯟꯁꯦ ꯀꯅꯥꯅ ꯍꯥꯟꯅ ꯍꯧꯒꯦ, ꯄꯥꯕꯨꯡ ꯕꯤꯔꯦꯟ? ꯑꯝꯇ ꯍꯥꯏꯕꯤꯔꯛꯎꯅꯦ, ꯄꯥꯕꯨꯡ ꯕꯤꯔꯦꯟ, ꯑꯝꯇ ꯍꯥꯏꯕꯤꯔꯛꯎꯅꯦ꯫ ꯃꯣꯗꯤꯅ ꯑꯩꯈꯣꯏꯒꯤ ꯃꯅꯤꯄꯨꯔꯒꯤ, ꯏꯟꯗꯤꯌꯥꯒꯤ ꯀꯩꯅꯣ, ꯄ꯭ꯔꯥꯏꯝ ꯃꯤꯅꯤꯁꯇꯔ ꯃꯣꯗꯤꯅ ꯑꯩꯈꯣꯏ ꯃꯅꯤꯄꯨꯔ ꯏꯔꯥꯡ ꯍꯦꯛ ꯍꯧꯔꯛꯄꯗꯒꯤ ꯃꯣꯗꯤꯅ ꯃꯅꯤꯄꯨꯔꯗ ꯂꯥꯛꯄ ꯉꯝꯗꯕꯗꯧꯅ ꯄꯥꯕꯨꯡ ꯕꯤꯔꯦꯟ ꯆꯨꯔꯆꯥꯟꯄꯨꯔꯗ ꯆꯠꯄ ꯉꯝꯃꯕꯣ? ꯃꯣꯔꯦꯗ ꯆꯠꯄ ꯉꯝꯃꯕꯣ ꯄꯥꯕꯨꯡ ꯕꯤꯔꯦꯟ? ꯆꯤꯡ ꯇꯝ ꯑꯅꯤꯒꯤꯗꯃꯛꯇꯅꯦꯅ ꯄꯥꯕꯨꯡ ꯕꯤꯔꯦꯟꯁꯦ ꯊꯣꯛꯂꯛꯏꯅꯦ, ꯑꯅꯤꯃꯛ ꯁꯟꯗꯥꯏꯅꯒꯦꯅ꯫ ꯃꯌꯥꯝꯒꯤ ꯃꯄꯤ ꯃꯄꯥꯅꯤ ꯄꯥꯕꯨꯡ ꯕꯤꯔꯦꯟꯁꯦ꯫ ꯄꯥꯕꯨꯡ ꯕꯤꯔꯦꯟ ꯆꯨꯔꯆꯥꯟꯄꯨꯔꯗ ꯅꯈꯧ ꯄꯣꯡꯅ ꯆꯠꯄ ꯉꯝꯃꯕꯣ? ꯄꯥꯝꯕꯣꯝ ꯇꯤꯡꯉꯒ ꯃꯣꯔꯦꯗ ꯆꯠꯄ ꯉꯝꯃꯕꯣ? ꯀꯩꯀꯩ ꯀꯃꯥꯏꯅ ꯇꯧꯔꯤ, ꯑꯗꯨ ꯇꯧꯔꯤ, ꯑꯗꯥ ꯇꯧꯔꯤ, ꯅꯣꯏ ꯁꯨꯃꯥꯏꯅ ꯅꯆꯤꯟ ꯅꯅꯥꯎꯅꯤ, ꯌꯦꯜꯍꯧꯉꯩꯗꯒꯤ ꯂꯩꯃꯤꯟꯅꯔꯛꯄꯅꯤ, ꯅꯆꯤꯟ ꯅꯅꯥꯎꯅꯤ, ꯑꯗꯨꯅꯤ ꯑꯗꯥꯅꯤ ꯍꯥꯏꯅ ꯄꯥꯕꯨꯡ ꯕꯤꯔꯦꯟ ꯁꯟꯗꯥꯏꯅꯕ ꯉꯝꯃꯕꯣ? ꯅꯪꯒꯤ ꯄꯥꯕꯨꯡ ꯕꯤꯔꯦꯟꯒꯤ ꯐꯝꯗꯨꯈꯛ ꯀꯣꯜꯂꯒ ꯂꯩꯕꯒꯤ ꯀꯔꯤ ꯑꯙꯤꯀꯥꯔꯅꯣ ꯍꯧꯖꯤꯛ ꯃꯇꯝꯁꯤꯗ? ꯑꯩ ꯋꯥꯍꯩ ꯌꯥꯝ ꯀꯟꯅꯁꯨ ꯍꯥꯏꯅꯤꯡꯗꯦ꯫ ꯑꯩ ꯍꯧꯖꯤꯛ ꯂꯩꯀꯥꯏ ꯂꯩꯀꯥꯏ ꯉꯥꯛꯄ ꯚꯣꯂꯟꯇꯤꯌꯥꯔꯅꯤ꯫ ꯑꯗꯨ ꯌꯥꯝ ꯄꯦꯟꯗꯕꯗꯒꯤ ꯍꯥꯏꯖꯔꯛꯄꯅꯤ꯫ ꯂꯥꯜꯂꯒꯁꯨ, ꯑꯩꯅ ꯍꯥꯏꯈꯤꯕ ꯋꯥꯍꯩꯁꯤꯗ ꯂꯥꯜꯂꯒꯁꯨ ꯅꯆꯥꯅꯤ ꯅꯁꯨꯅꯤ ꯈꯜꯂꯒ ꯉꯥꯛꯄꯤꯌꯨ꯫ ꯑꯩ ꯍꯧꯖꯤꯛ ꯚꯣꯂꯟꯇꯤꯌꯥꯔꯅꯤ, ꯂꯩꯀꯥꯏ ꯂꯩꯀꯥꯏ ꯉꯥꯛꯄ, ꯃꯅꯤꯄꯨꯔ ꯏꯃꯥꯁꯦ ꯀꯥꯏꯕ ꯌꯥꯗꯦ ꯍꯥꯏꯕꯒꯤꯗ ꯊꯣꯛꯆꯔꯛꯄ ꯚꯣꯂꯟꯇꯤꯌꯥꯔꯅꯤ꯫ ꯑꯩꯅ ꯍꯥꯏꯈꯤꯕ ꯈꯨꯗꯤꯡꯃꯛꯇ ꯂꯥꯜꯂꯒꯁꯨ, ꯁꯣꯏꯔꯒꯁꯨ ꯑꯄꯪꯕ ꯅꯆꯥꯅꯤ ꯈꯜꯂꯒ ꯉꯥꯛꯄꯤꯌꯨ꯫ ꯑꯩ ꯁꯤ ꯍꯥꯏꯔꯒ ꯇꯦꯟꯁꯤꯟꯖꯔꯒꯦ꯫